ꯑꯣ ꯁꯤ ꯁꯦ ꯑꯩꯒꯤ ꯅꯝꯕꯔꯅꯤ ꯁꯤꯗ ꯑꯗꯨꯝ ꯇꯧꯔꯛꯑꯣ ꯍꯣꯏ ꯕꯥꯖꯤꯒ ꯏꯃꯥꯒ ꯉꯁꯤ ꯂꯥꯛꯀꯅꯤ ꯉꯁꯤ ꯌꯨꯝꯗ ꯍꯟꯗꯣꯏꯅꯤ ꯀꯌꯥꯝ ꯀꯨꯏꯅ ꯑꯦꯛꯖꯥꯝ ꯍꯥꯏꯗꯣꯛꯇ꯭ꯔꯤ ꯐꯥꯎꯕ ꯂꯩꯃꯇꯣꯟꯗꯤ ꯃꯥꯁꯨ ꯄꯨꯟꯅ ꯍꯟꯗꯣꯏꯅꯤ ꯂꯣꯏꯗ꯭ꯔꯤꯕꯣ ꯌꯥꯝ ꯀꯨꯏꯗ ꯑꯗꯣ ꯍꯜꯂꯒꯦ ꯐꯣꯟꯗꯣ ꯅꯨꯡꯗꯥꯡꯗꯤ ꯇꯧꯔꯛꯀꯅꯨꯀꯣ ꯍꯣꯏ ꯑꯩ ꯀꯃꯥꯏꯅ ꯇꯧꯅꯔꯒꯦ ꯀꯩ ꯍꯥꯏꯅꯔꯒꯦꯕ ꯁꯦꯁ ꯅꯪꯒꯤꯁꯦ ꯑꯩ ꯈꯪꯉꯦ ꯌꯥꯔꯦ ꯑꯩ ꯋꯥꯈꯜ ꯇꯥꯔꯦ ꯑꯗꯨꯗꯤ ꯀꯩꯅꯣꯝ ꯆꯥꯔꯨꯔꯁꯤꯅ ꯍꯣꯏ ꯃꯣꯏ ꯕꯥꯕꯨ ꯆꯥꯛꯇꯣ ꯌꯥꯔꯗ꯭ꯔꯣ ꯌꯥꯔꯦꯗ ꯆꯥꯎ ꯑꯥꯗꯗꯤ ꯑꯃꯨꯛꯇ ꯃꯄꯨꯡ ꯐꯥꯅ ꯆꯥ ꯐꯪꯗꯕꯅꯤꯅ ꯌꯥꯔꯦ ꯅꯣꯏ ꯆꯥꯕ ꯂꯣꯏꯔꯗꯤꯅꯦ ꯂꯥꯏꯔꯤꯛꯀ ꯇꯧꯊꯣꯛꯎ ꯆꯠꯂꯣ ꯏꯃꯥ ꯌꯥꯔꯦꯕ ꯂꯥꯏꯔꯤꯛ ꯁꯤꯕ ꯇꯥꯔꯦ ꯍꯥꯏꯕ ꯉꯥꯏꯈꯣ ꯏꯆꯥ ꯉꯁꯤꯗꯤꯅꯦ ꯑꯩꯈꯣꯏ ꯄꯨꯂꯞ ꯐꯝꯃꯒꯅꯦ ꯋꯥꯔꯤꯗꯨꯝ ꯁꯥꯗꯣꯛꯁꯤ ꯂꯥꯏꯔꯤꯛꯀ ꯄꯥꯔꯨꯔꯅꯨ ꯉꯁꯤꯗꯤ ꯑꯗꯨꯅꯦꯕ ꯄꯥꯕ ꯏꯝꯐꯥꯜ ꯔꯦꯟꯇꯁꯨ ꯂꯥꯏꯔꯤꯛ ꯁ꯭ꯀꯨꯜꯗꯁꯨ ꯂꯥꯏꯔꯤꯛ ꯑꯗꯨꯒ ꯁꯤꯗꯁꯨ ꯂꯥꯏꯔꯤꯛ ꯌꯥꯔꯦ ꯑꯗꯨꯝꯅꯅꯦ ꯅꯆꯦꯗꯤ ꯅꯣꯡꯃꯇꯁꯨ ꯍꯥꯏꯗꯦ ꯅꯪ ꯑꯃ ꯏꯕꯦꯝꯃ ꯏꯃꯥ ꯏꯟꯖꯥꯡꯁꯦ ꯌꯥꯝ ꯍꯥꯎꯋꯦ ꯀꯨꯏꯔꯦ ꯁꯨꯃꯥꯏꯅ ꯍꯥꯎꯕ ꯏꯟꯖꯥꯡ ꯆꯥꯈꯤꯗꯕ ꯆꯦ ꯅꯪꯕꯨ ꯑꯩꯅ ꯊꯣꯡꯕꯁꯨ ꯏꯃꯥꯒ ꯊꯣꯡꯕ ꯃꯍꯥꯎꯒ ꯆꯞ ꯃꯥꯟꯅꯩ ꯍꯥꯏꯗꯨꯗꯤ ꯀꯥꯞꯁꯤꯜꯂꯣ ꯃꯃꯥꯡꯂꯣꯝꯗꯤ ꯀꯣꯏꯁꯤꯜꯂꯛꯎꯅꯦ ꯀꯃꯥꯏꯅ ꯇꯧꯔ ꯁꯥꯟꯅꯩꯖꯥꯠꯅꯣ ꯈꯪꯗꯦꯅꯦ ꯁꯤꯕꯣ ꯐꯔꯦ ꯁꯤ ꯂꯣꯏ ꯐꯔꯦ ꯂꯣꯏ ꯁꯤꯗꯦꯕ ꯁꯤ ꯇꯧꯔꯤꯁꯦ ꯍꯩ ꯅꯣꯛꯀꯅꯨ ꯍꯩ ꯅꯪ ꯁꯥꯟꯅꯩ ꯒꯦꯝꯗꯨ ꯀꯩꯗꯧꯅꯕꯅꯣꯕ ꯁꯥꯟꯅꯩꯗꯨꯕꯨ ꯍꯩ ꯅꯪ ꯈꯪꯃꯣꯠꯇꯦ ꯅꯃꯥꯟꯅꯕ ꯂꯥꯛꯑꯒ ꯂꯥꯏꯔꯤꯛ ꯄꯥ ꯂꯩꯕ ꯅꯪꯅꯁꯨ ꯏꯁ ꯅꯪꯅꯗꯤ ꯉꯁꯥꯏꯗꯤ ꯒꯦꯝꯗꯨ ꯑꯗꯨꯝ ꯁꯥꯟꯅꯔ ꯂꯩꯔꯒ ꯑꯇꯩ ꯂꯥꯏꯔꯤ ꯅꯪ ꯂꯩꯃꯟꯗꯨ ꯐꯣꯟ ꯇꯧꯔꯕꯣ ꯑꯁ ꯇꯧꯗ꯭ꯔꯤꯗ ꯃꯌꯨꯝꯗ ꯂꯩꯕꯅꯤꯅ ꯀꯣꯜ ꯇꯧ ꯇꯟꯅ ꯂꯩꯔꯝꯃꯤ ꯅꯔꯥꯟ ꯂꯩꯅꯤꯅ ꯀꯤꯔꯤ ꯑꯣꯏꯔꯝꯒꯅꯤꯅꯦ ꯄꯤꯔꯛꯑꯣꯁꯦ ꯐꯣꯟꯗꯨ ꯄꯤꯔꯛꯑꯣ ꯑꯩ ꯇꯧꯒꯦ ꯅꯝꯕꯔꯗꯤ ꯁꯦꯞꯄꯨꯗꯤ ꯇꯧꯕꯅꯤ ꯑꯣꯀꯦ ꯆꯠꯂꯦ ꯄꯤꯔꯛꯑꯣꯁꯦ ꯍꯜꯂꯣ ꯇꯨꯃꯤꯟ ꯂꯩꯌꯨ ꯍꯜꯂꯣ ꯁꯤꯗꯤ ꯄꯨꯔꯥ ꯈꯧꯔꯥꯡ ꯂꯩꯔꯝꯃꯤꯅꯦ ꯇꯧꯔꯤꯁꯤꯗꯤ ꯍꯜꯂꯣ ꯑꯩꯅꯦ ꯑꯣ ꯑꯗꯣ ꯅꯨꯡꯉꯥꯏꯔꯤꯕꯣ ꯄꯪꯂꯩ ꯂꯩꯔꯤ ꯍꯥꯏꯇꯥꯔꯦ ꯀꯩꯗꯧꯔꯒꯦ ꯀꯩ ꯄ꯭ꯔꯣꯕ꯭ꯂꯦꯝ ꯂꯩꯒꯦ ꯉꯁꯤꯗꯪ ꯐꯣꯟ ꯇꯧꯔꯛꯏꯁꯤꯕꯨ ꯌꯨꯝ ꯑꯣꯏꯕꯗꯨꯗ ꯏꯃꯥ ꯍꯣꯏ ꯄꯥꯕꯨꯡ ꯍꯣꯏꯁꯨ ꯂꯩꯃꯇꯣꯟꯁꯨ ꯂꯩꯕꯗꯨꯗ ꯍꯣꯏ ꯑꯗꯨꯕꯨꯗꯤ ꯑꯩꯁꯨ ꯈꯜꯂꯝꯃꯤꯅꯤ ꯑꯩ ꯅꯪ ꯎꯅꯤꯡꯕꯅ ꯉꯥꯎꯔꯦ ꯅꯪ ꯂꯥꯛꯈꯤꯔꯣꯏꯗ꯭ꯔꯣ ꯅꯠꯇ꯭ꯔꯒ ꯑꯩ ꯑꯣꯏꯅ ꯂꯥꯛꯎꯔꯥ ꯌꯥꯗꯦ ꯂꯥꯛꯀꯅꯨꯀꯣ ꯑꯗꯣ ꯎꯗꯤ ꯌꯥꯝ ꯎꯅꯤꯡꯉꯦ ꯑꯗꯣ ꯃꯪꯗꯒ ꯌꯥꯝ ꯎꯏꯗ ꯀꯅꯥꯅꯣ ꯎꯔꯤꯕꯣ ꯑꯇꯣꯞꯄꯔꯣ ꯂꯩꯃꯟ ꯂꯩꯃꯟ ꯍꯥꯏꯗꯤ ꯁꯛ ꯐꯖꯕꯤ ꯂꯥꯏꯔꯤꯛ ꯌꯥꯝ ꯍꯩꯕꯤꯗꯣ ꯏꯁ ꯀꯩꯅꯣ ꯌꯥꯝ ꯅꯣꯛꯏꯗꯣ ꯀꯅꯥ ꯋꯥꯔꯤ ꯁꯥꯟꯅꯩꯅꯣ ꯂꯩꯃꯇꯣꯟꯂꯣ ꯊꯝꯃꯣꯔꯥ ꯌꯥꯅꯤꯌꯦ ꯏꯃꯥꯁꯨ ꯕꯥꯖꯤꯁꯨ ꯂꯩꯇꯦ ꯃꯥ ꯈꯛꯇꯅꯤ ꯗꯥ ꯃꯉꯥꯜ ꯁꯥꯟꯅꯔꯣ ꯂꯩꯃꯇꯣꯟ ꯅꯨꯡꯉꯥꯏꯔꯤꯕꯣ ꯍꯣꯏ ꯗꯥꯗꯤ ꯑꯗꯨꯒ ꯃꯥꯂꯦꯝꯗꯤ ꯍꯣꯏ
ꯂꯣꯏꯗ꯭ꯔꯤꯕ ꯀꯩꯅꯣ ꯃꯅꯝꯁꯤꯗ ꯑꯗꯨꯝ ꯂꯩ ꯉꯝꯃꯤꯔ ꯈꯪꯗꯦꯅꯦ ꯑꯁ ꯂꯥꯛꯑꯣꯁꯦ ꯊꯣꯡꯗꯣꯁꯦ ꯀꯩꯅꯣ ꯀꯥꯏꯗꯅꯣ ꯑꯕꯨ ꯌꯥꯎꯕ꯭ꯔꯥ ꯑꯩꯈꯣꯏꯕꯨꯗꯅꯤꯕ ꯃꯥꯁꯨ ꯁꯨꯝ ꯀꯣꯏꯔꯛꯄ ꯌꯥꯔꯤ ꯆꯦ ꯊꯝꯃꯣ ꯑꯗꯨ ꯂꯣꯏꯁꯤꯜꯂꯒꯅꯦ ꯁꯠ ꯂꯥꯛꯑꯣ ꯑꯩ ꯆꯪꯉꯝꯃꯒꯦ ꯂꯥꯛꯑꯣꯀꯣ ꯑꯗꯨꯗꯤ ꯑꯩꯁꯨ ꯊꯝꯃꯒꯦꯀꯣ ꯅꯝꯕꯔꯁꯦ ꯁꯦꯚ ꯇꯧꯁꯜꯂꯒꯦ ꯂꯩꯃꯇꯣꯟ ꯆꯠꯈ꯭ꯔꯕ ꯆꯠꯈ꯭ꯔꯦ I love you ꯊꯝꯃꯒꯦꯀꯣ ꯊꯝꯅꯤꯡꯉꯝꯃꯅꯤ ꯑꯗꯨꯏ ꯅꯠꯇꯦꯕ ꯁꯣꯟꯗ ꯑꯕꯨꯅ ꯊꯣꯡ ꯀꯟꯅ ꯊꯤꯜꯂꯩꯔꯦꯕ ꯍꯣꯏ ꯍꯣꯏ ꯕꯕꯥꯏ ꯕꯦꯕꯦ ꯍꯪꯉꯦ ꯆꯦ ꯆꯦ ꯀꯩꯗꯧꯔꯒꯦ ꯍꯌꯦꯡ 12ꯀꯤ ꯑꯦꯛꯖꯥꯝ ꯍꯥꯏꯗꯣꯛꯀꯅꯤ ꯍꯥꯏꯌꯣ ꯆꯦ ꯍꯥ ꯀꯩꯁꯨ ꯈꯜꯂꯨꯅꯨꯗ ꯅꯪꯒꯤ ꯑꯦꯛꯖꯥꯝ ꯍꯥꯏꯗꯣꯛꯄꯗꯣ ꯅꯪ ꯄꯥꯕꯒ ꯑꯩꯒꯅꯅꯦ ꯈꯧꯔꯥꯡꯅ ꯉꯥꯏꯔꯤꯕꯅꯤ ꯑꯩꯕꯨ ꯃꯉꯣꯟꯗ ꯀꯣꯜ ꯇꯧꯁꯤꯔꯅꯦ ꯇꯧꯔꯒꯦꯗ Hey, Taruni! Hey! Taramo! Hey, kainom yang laon, hey! Follow! Hey! Tari. Kainom yang laon, laon ni nang busi yang laon, Exam hay do. Hay yun na! Hay ma. Mangal sana Mangal na to. sana na si position de yauri si mo. Ponto wangang sing kai sakhiya. Hay ma. Masin manaw sa pura malay ni na Hey, talk. Ponto, go. Hay ma. Lakula in Eh, he. laon, hey! No exam hay yun na. ꯑꯦꯛꯖꯥꯝ ꯍꯥꯏꯗꯣꯛꯑꯦ ꯍꯥꯏꯔ Hay yun. Yung. Namani bani yang mishe, se thopun natri. Ngale di paper yaurani. Ipa pele. ꯅꯥꯎꯇꯣ ꯁꯤꯗ ꯌꯥꯎꯔꯦ ꯇꯥꯖꯧꯒꯤꯗꯤ ꯂꯩꯃꯥꯟ ꯆꯦꯂꯩꯃꯥꯟꯁꯨ ꯌꯥꯎꯔꯦꯅꯤ 7% ꯅꯠꯇ꯭ꯔꯣ ꯁꯤꯕꯣ ꯃꯥꯅꯦ ꯌꯥꯎꯔꯦ ꯃꯥꯁꯨ ꯇꯥꯆꯧꯅ 5% ꯑꯗꯨꯒ ꯆꯦꯂꯩꯃꯥꯟꯅ 7% ꯄꯠ ꯇꯧꯔꯦ ꯁꯤꯗꯤ Taruni, napi hong dosu cho. Nga chom le chi. So. Ai noi kana pizani. Namana ba kana pizani. ꯄꯥꯕꯨꯡ ꯌꯥꯔꯅꯤꯗ ꯏꯃꯥꯟꯅꯕꯒꯤꯗꯤ ꯀꯣꯟꯅ ꯐꯖꯅ ꯆꯥꯃꯤꯟꯅꯔꯒꯦ ꯑꯕꯨ ꯑꯣꯏꯅ ꯀꯧꯔꯒꯦ ꯍꯣꯔꯦꯟ He karo. Puna jamin na ro. ꯀꯧꯔꯁꯦ ꯍꯣꯏ ꯇꯥꯆꯧ Ai khar thro. Loisalage. Papele. ꯃꯃꯥ ꯆꯦ ꯑꯦꯛꯖꯥꯝ ꯍꯥꯏꯗꯣꯛꯑꯦ ꯊꯣꯛꯂꯣ ꯃꯃꯥ ꯀꯩꯅꯣ ꯀꯩꯗꯧꯔꯒꯦ ꯀꯗꯥꯏꯅꯣ ꯆꯦ ꯀꯗꯥꯏꯅꯣ ꯆꯦ ꯅꯪꯒꯤ ꯔꯣꯜ ꯅꯝꯕꯔꯗꯣ ꯍꯥꯏꯔꯛꯑꯣ 407611 ꯑꯌꯥ 7 ꯄꯣꯖꯤꯁꯟꯗ ꯌꯥꯎꯔꯦ ꯍꯥ, ꯆꯦ ꯀꯩꯅꯣ? 7 ꯄꯣꯖꯤꯁꯟꯗ ꯌꯥꯎꯔꯦ ꯇꯨ ꯌꯥꯝ ꯍꯔꯥꯎꯋꯦ Hey, noi lang lei de. Mi a son da de. Pai ka hai duwe na ya laung no ho de. ꯕꯕꯥ ꯆꯤꯆꯦꯁꯦ 7 ꯄꯣꯖꯤꯁꯟꯗ ꯌꯥꯎꯔꯦ Kadai da. ꯇꯨ ꯌꯦꯡꯉꯣ ꯇꯨ Hui ni. ꯍꯣꯔꯦꯟꯗꯤ ꯍꯤꯟꯖꯥꯡ ꯍꯥꯎꯕ ꯑꯃ ꯆꯥꯒꯗꯧꯅꯤꯀꯣ ꯃꯃꯥ ꯀꯣ ꯆꯥꯁꯤꯀꯣ ꯀꯩꯗꯧꯔꯖꯥꯠꯅꯣ ꯃꯣꯏꯕ ꯀꯩꯗꯧꯔꯒꯦ ꯅꯆꯥꯅꯨꯄꯤꯅ ꯐꯥꯔꯁ ꯇꯥꯗꯦ ꯍꯥꯏꯗꯅ ꯅꯨꯡꯉꯥꯏꯇ꯭ꯔꯤꯕ꯭ꯔꯣ Natti de. Mana sun position yaur pusi. Ai no waje ki punu makto. Mahi yale de kanjeri pani. Adubu ꯑꯗꯨꯕꯨ ꯀꯩꯗꯧꯔꯕ
ꯏꯃꯥꯗꯣ ꯂꯩꯖꯔꯝꯂꯕꯗꯤ ꯍꯣꯏ ꯃꯣꯏꯕ ꯌꯥꯝꯅ ꯍꯔꯥꯎꯖꯒꯗꯕꯅꯤ ꯏꯃꯥꯅ ꯏꯍꯥꯟ ꯍꯥꯟꯅ ꯎꯖꯈꯤꯕꯤ ꯂꯨꯅ ꯇꯧꯖꯔꯝꯕꯅꯤ ꯅꯨꯡꯁꯤꯅ ꯊꯣꯟꯕꯤꯔꯝꯕꯅꯤ ꯂꯩꯃꯍꯟ ꯂꯩꯃꯇꯣꯟ ꯍꯥꯏꯗꯅ ꯃꯣꯏꯕ ꯇꯞꯊꯔꯣꯁꯦ ꯑꯉꯥꯡꯁꯤꯡꯅ ꯎꯈ꯭ꯔꯕꯗꯤ ꯀꯩꯅꯣꯝꯃ ꯈꯟꯈꯤꯕ ꯇꯥꯔꯦ ꯂꯩꯃꯍꯟ ꯀ꯭ꯂꯥꯁꯇ ꯐꯥꯁꯇ ꯇꯥꯗꯨꯅ ꯂꯥꯛꯄꯗ ꯏꯃꯥꯅ ꯍꯔꯥꯎꯅ ꯗꯥꯛꯇꯔ ꯑꯣꯏꯍꯟꯒꯅꯤ ꯍꯥꯏꯗꯨꯅ ꯀꯌꯥꯔꯛ ꯍꯥꯏꯖꯔꯝꯕꯅꯤ ꯉꯁꯤꯗꯤ 이마도 얌는 닝칭레 이래 뱀쪽이 마부 닝칭레 ꯑꯩꯈꯣꯏꯅꯤ ꯆꯥꯔꯁꯨ ꯆꯥꯗ꯭ꯔꯁꯨ ꯀꯟꯅꯁꯨ ꯅꯣꯝꯗꯨꯅ ꯃꯥꯕꯨ ꯗꯣꯛꯇꯔ ꯍꯥꯏꯕꯗꯣ ꯑꯣꯏꯍꯟꯒꯗꯧꯔꯤꯕꯅꯤ मधुने ꯑꯩꯒꯤ ꯃꯪꯂꯥꯟꯁꯨ ꯃꯗꯨꯅ ꯏꯃꯥꯒꯤ ꯂꯃꯟ ꯁꯤꯡꯕ ꯍꯥꯏꯕꯗꯣ ꯁꯛꯂꯁꯤꯀꯣ ꯃꯦꯝꯆꯧꯕꯤ बाबा बाबा कन्ना होनदुना बाबागी निंगबु लोई थुंगनी अदुनी कन्ना होनगदबनी नभोगने नंगसे डॉक्टर अमुवेनबु पामलपने से मोइबा हगपिरोसे अंगांग पाइखा पास तौबगिने ngaara kainomta leibirurose se ngalingai sida कन्ना होनगदबनी जासिदी बा nga leiruge बाबा आइदि चिकन जानी को जागे सुलेरकन कॉलेज काबसे पुंगो नोनरा खेनाई को याम खेनारे आइदि नि थानबा कोचिंग यावरगे खल्ले अदुना कॉलेज सुपा कारकदबा मानरे पाबनजु कन्ना हाइरी मंगासना केदौरगे मफम से फजेको नंगी खुद पिरो मंगा will you marry me इवानी मतम खराबदी वाटलीको पाइरे बकुचे सिने साकिन नंगसे अयु पुंसीगी ओइरबनी नंगसु कोचिंग दो इंथिजन चलुको आइसु कनु हनगी बाबा दा हाइरगा आइसु फार्म हाउस तन लेरकी अदुगा लाइसु कनु पानबा आइसु कोचिंग चटपा हौरदी इवानी पाक उनबा फंगरोइको आई नंगमु थाजैये नुंतिगी कॉलेज तो उनद्रबसु नुसिबदि होंगनगुमसिको नंगना ngasi पाइरिबा हि खुसे पुंसीगी थादोके खनगनुको मंगा लंब चीक लंब था
Nangi wahai amada Pung pen penano chere Lay mananni Nung sibi Mina ngawi Hai jasano Ui sinduna Asum lairage Nangbu Asum unanava Mutlaroida Nung sida Fundi Takhe aigi Thamoida Sanvire punsigi Machusu Oi krenangi Khanghoda Leirani Nangi Oi duna Aigi Mutnaira Nungsiba Mitna nukpa nukshiba Nangi kudal pamchaba Jikshin thamjay nukshina Yingjay nangni khallaga Lo nay than manglanda Numit khuding tumina Nangi nata hingningle Nangi damat layningle Tan thanai ba ithakta ipomna itin jabani malang na mo na hulaga upala num hai jaba pasuk nung sibina hakse thadok laroi punsigi nangi wakhal khalaga wakhal laigi inthajai Mutlaroida nushida fundi Takhe aigi thamoida Sanvire punsigi machusu Oi krenangi khanghoda Leirani rangi Oi duna Aigi mutnaira Nungsiba ꯑꯗꯨꯒ ꯅꯦꯛꯁꯇ ꯂꯩꯔꯤꯕ ꯑꯦꯂꯦꯛꯇ꯭ꯔꯣꯂꯥꯏꯇꯤꯛ ꯁꯦꯜꯁꯤꯅ ꯃꯁꯤ ꯁꯦꯜ ꯑꯃꯅꯤ ꯃꯁꯤꯒꯤ ꯁꯦꯜꯁꯤ ꯀꯩꯗꯧꯅꯉꯥꯏ ꯁꯤꯖꯤꯟꯅꯒꯦ ꯍꯥꯏ ꯀꯥꯟꯗ electrical energy ꯍꯥꯏꯕꯗꯤ electricityꯒꯨꯝꯕ ꯃꯁꯤꯗꯒꯤ ꯂꯥꯛꯏꯕ energyꯁꯦ ꯃꯁꯤ chemical energyꯗ ꯑꯣꯟꯊꯣꯛꯄ ꯑꯗꯨꯒꯨꯝꯕ ꯁꯦꯜꯗꯨꯕꯨ electrolytic cell ꯍꯥꯏꯔꯒ ꯈꯪꯅꯩ You're trying to reach you're trying to reach
has been forwarded. ꯀꯩꯅꯣ ꯃꯤꯁ ꯀꯣꯜ ꯃꯌꯥꯝꯁꯤꯗꯤ ꯑꯩꯗꯤ ꯉꯁꯥꯏ ꯀ꯭ꯂꯥꯁ ꯇꯧꯕꯒꯤ ꯁꯥꯏꯂꯦꯟ ꯊꯝꯕꯗ ꯑꯝꯇ ꯇꯥꯍꯧꯗ꯭ꯔꯦ ꯆꯦ ꯑꯩ ꯌꯨꯝ ꯆꯠꯂꯦꯀꯣ ꯍꯌꯦꯡ ꯑꯌꯨꯛ ꯉꯟꯅ ꯂꯥꯛꯑꯒꯦ ꯔꯦꯟꯠꯀꯤ ꯄꯩꯁꯥꯗꯨꯁꯨ ꯄꯨꯔꯛꯑꯒꯦ ꯅꯪ ꯐꯣꯟ ꯄꯥꯏꯗꯕꯗꯨꯗ ꯀ꯭ꯂꯥꯁ ꯇꯧꯔꯝꯃꯅꯤꯅ ꯑꯩ ꯑꯗꯨꯝ ꯆꯠꯂꯒꯦ ꯍꯣꯏ ꯍꯣꯏ ꯐꯔꯦ ꯐꯔꯦ Your call has been forwarded to voicemail. Your call has been forwarded to voice. The person you're trying to reach is not available. At the tone, please record your message. ꯑꯗꯨꯅ ꯑꯃꯨꯛ ꯅꯪꯒꯤ ꯀꯔꯝꯕ ꯇꯥꯠ ꯅꯪ ꯑꯩꯕꯨ ꯊꯥꯖꯗ꯭ꯔꯦ ꯁꯤ ꯅꯠꯇ꯭ꯔꯥ ꯃꯤꯠꯅ ꯎꯔꯕꯧ ꯃꯤꯅꯝꯒꯤ ꯈꯜꯂꯤꯕ ꯍꯥ ꯊꯥꯖꯗꯦ ꯑꯩ ꯅꯪꯕꯨ ꯁꯨꯡꯊꯥ ꯊꯥꯖꯗꯦ ꯑꯩ ꯐꯣꯟꯗꯣ ꯀ꯭ꯂꯥꯁ ꯌꯧꯕꯒꯤ ꯁꯥꯏꯂꯦꯟ ꯊꯝꯕꯅꯦ ꯌꯥꯔꯦ ꯅꯪ ꯋꯥ ꯃꯈꯥ ꯇꯥꯔꯛꯀꯅꯨ ꯆꯠꯂꯣ ꯆꯠꯈ꯭ꯔꯣ ꯆꯠꯂꯣ ꯑꯩ ꯀꯩꯗꯧ ꯍꯥꯏꯕꯅꯣ ꯁꯦ ꯍꯥꯏꯌꯨ ꯅꯪꯅ ꯊꯥꯖꯅꯕ ꯑꯩ ꯀꯩꯗꯧ ꯍꯥꯏꯕꯅꯣ ꯀꯩ ꯃꯊꯧ ꯇꯥꯗꯦ ꯆꯠꯈ꯭ꯔꯣ ꯆꯠꯂꯣ ꯑꯩ ꯆꯠꯂꯣꯏ ꯑꯩ ꯁꯨꯡꯆꯠ ꯆꯠꯂꯣꯏ ꯑꯩ ꯅꯪ ꯅꯨꯡꯁꯤꯌꯦ ꯑꯩꯒꯤꯗꯤ ꯅꯪ ꯅꯠꯇꯅ ꯀꯅꯥꯁꯨ ꯂꯩꯇꯦ चलो चलो चलो
Hello. ꯇꯨꯝꯃꯤꯔꯣ ꯆꯠꯂꯔꯣꯏꯗ꯭ꯔꯣ Nga gui thora male. Ai loi salugi ke ko. ꯍꯣꯏ ꯍꯣꯏ Pungse thengre. Hey, salam dai khuram dai dang pai le nu ko. Kaino? Kaino moy mapana haibirisibo? Ichado, ahanne. Kari jari kari thei kamdawri haibdo amuk to singbiudana. Kana Isha, ha? Ai Isha ni malengan ba. Ko, Isha ma khadin aigi. Mangal sanasina nasana traba. Nate, mangal sanasibo aina selga porokpraba. Ai tainte. Tainte ko, tainte. Ai shale hai shale. ꯁꯤ ꯈꯔ ꯊꯝꯖꯜꯂꯨ ꯃꯃꯥꯡꯒꯤꯗꯣ ꯄꯥꯔꯒꯗꯤ ꯀꯌꯥ ꯂꯩꯔꯦ Aina marup hangbagi selga paragadi punna 30 lakhs mukti leire. ꯐꯔꯦ ꯑꯗꯨꯗꯤ ꯑꯋꯥꯠꯄꯁꯤꯡꯗꯣ ꯕꯦꯡꯛꯗꯩ ꯂꯣꯟ ꯂꯧꯔꯁꯤ ꯑꯗꯨꯒ ꯀꯀꯥ ꯁꯅꯥꯌꯥꯏꯅ ꯍꯥꯏꯕ ꯍꯤꯡꯒꯣꯜꯗꯣ ꯑꯗꯨ ꯑꯣꯏꯅ ꯌꯦꯡꯉꯨꯔꯁꯤ ꯄꯥꯕꯨꯡꯒꯤ ꯃꯤꯡꯗ ꯂꯩꯕ ꯂꯝꯒꯩꯁꯦ ꯑꯩ ꯀꯩꯁꯨ ꯄꯥꯝꯗ꯭ꯔꯦ ꯏꯕꯥꯅꯤꯒꯤ ꯑꯣꯏꯕ ꯆꯞ ꯆꯥꯕ ꯃꯐꯝ ꯑꯃ ꯁꯦꯝꯅꯤꯡꯉꯤ Hojikti ꯀꯩꯗꯧꯔꯕ aina ngarang haibado. ꯍꯩꯁ ꯉꯁꯤ ꯅꯪ ꯑꯩꯅ ꯍꯣꯠꯅꯗꯣꯏꯁꯦ ꯇꯨꯡꯗ ꯂꯥꯛꯀꯗꯕ ꯏꯆꯥꯗꯨꯒꯤꯗꯃꯛꯇꯅꯤ ꯃꯥꯕꯨ ꯃꯤ ꯑꯣꯏꯅꯕ ꯁꯦꯝꯕꯗꯨꯅꯤ ꯑꯩꯈꯣꯏꯅꯤꯒꯤ ꯊꯧꯗꯥꯡꯁꯦ Ado ichase kayo heninge. ꯑꯗꯨꯕꯨꯔꯣ ꯅꯨꯄꯥ ꯑꯣꯏꯔꯒꯗꯤ ꯑꯩꯅ ꯄꯥꯕꯨꯡꯒꯤ ꯅꯤꯡꯕ ꯀꯥꯏꯍꯟꯈꯤꯕꯗꯣ ꯑꯗꯨꯒꯤ ꯂꯃꯟꯁꯤꯡꯕ ꯑꯣꯏꯅ UPSC ꯑꯦꯛꯖꯥꯝ ꯊꯥꯗꯨꯅ ꯃꯇꯤꯛ ꯆꯥꯕ ꯃꯤ ꯑꯃꯗꯤ ꯑꯣꯏꯍꯟꯅꯤꯡꯉꯤ Karigumba nupi oiramadi. ꯅꯨꯄꯤ ꯑꯣꯏꯔꯒꯗꯤ ꯅꯪꯅ ꯍꯥꯏꯔꯣꯗꯅ Aisu tamoga chap mane. Macha aigi damakta aigi babada. Nungju nungsa khaidana thabak wana suraga aibu ihai sing tamhalakpani. Aigi babung na pamjaba doctor haiba sinphamdo aigi chanupi do hengani. Masugi mai pakpa ujaraga babagi asauba pumba kokpu oirasan. ꯂꯩꯃꯥꯟ Ai tholo thengalo. Hey, nang admission noi lor bani ko. Nang isina kadab dudina, pawung le counter mu kapage. ꯍꯣꯏ ꯄꯥꯕꯨꯡ Bunga. Nangi MBA to napu kari kana tuino. Doctor ra, engineer ra. Tarun nak tang ai ko kedogwe nang bo. Onthong na tang shagi dire hey. Hey, lo. Thengalo. Ipa thoma ke ko. Lo. ꯏꯃꯥ ꯍꯧꯖꯤꯛꯀꯥꯟꯗꯤ ꯃꯦꯅꯦꯖꯃꯦꯟ ꯌꯥꯎꯗ꯭ꯔꯗꯤ ꯍꯤꯡꯕ ꯌꯥꯔꯔꯣꯏꯗꯕꯅꯤ ꯑꯩꯅ MBA ꯇꯧꯗꯣꯏꯁꯦ ꯃꯌꯥꯝꯗꯒꯤ ꯑꯩꯅ ꯃꯀꯣꯛ ꯊꯣꯡꯅꯕꯅꯤ MBA ꯍꯥꯏꯕꯗꯤ ꯃꯥꯁꯇꯔ ꯑꯣꯐ ꯕꯤꯖꯤꯅꯦꯁ ꯑꯦꯗꯃꯤꯅꯤꯁꯇ꯭ꯔꯦꯁꯟ ꯍꯥꯏꯕꯅꯤ ꯏꯃꯥ Ho. Farese. Ima manam nambigi. Ima manam namge ko. Ai lawan hey, thengan hey, gani start tore ne. ꯂꯥꯛꯑꯦ ꯄꯥꯕꯨꯡ ꯂꯩꯃꯥ ꯑꯩ ꯊꯣꯡꯅꯕ ꯇꯧꯔꯒꯦ Chak thirage chak cha thoga chakro. ꯑꯩ ꯆꯥꯔꯔꯣꯏꯒꯦ ꯑꯣꯐꯤꯁꯇꯩ ꯐꯣꯟ ꯇꯧꯕꯅ ꯂꯣꯏꯔꯦ ꯄꯨꯡꯁꯦ ꯈꯔ ꯊꯦꯡꯈ꯭ꯔꯦ ꯆꯠꯂꯒꯦꯀꯣ ꯐꯖꯜꯂꯦ La malin. Ngasai aina thongba chak cha da bichakibagi. Nungai ne banga sidi.